ꯈꯨꯔꯨꯝꯖꯩ ꯃꯌꯥꯝ ꯄꯨꯝꯅꯃꯛ꯫ ꯁꯣꯁꯤꯌꯦꯜ ꯃꯦꯗꯤꯌꯥꯗ ꯊꯥꯗꯣꯛꯄ ꯄꯣꯁ ꯈꯔ ꯃꯌꯥꯝ ꯄꯨꯟꯅ ꯄꯥꯃꯤꯟꯅꯁꯤ꯫ ꯄꯨꯀꯩ ꯂꯣꯡꯖꯝꯅ ꯊꯥꯗꯣꯛꯄ ꯄꯣꯁꯇ, ꯏꯟꯗꯤꯌꯥꯟ ꯑꯥꯔꯃꯤ 1 ꯂꯥꯈ ꯈꯔ ꯍꯦꯜꯂ ꯐꯥꯎꯕ ꯆꯪꯉꯛꯄ ꯂꯦꯞꯇ꯭ꯔꯤ, ꯊꯥꯖꯤꯜꯂꯛꯄ ꯂꯦꯞꯇ꯭ꯔꯤ꯫ ꯃꯁꯤ ꯃꯅꯤꯄꯨꯔ ꯁꯔꯀꯥꯔꯅ ꯊꯤꯡꯂꯤꯕꯁꯦ ꯀꯔꯤ ꯂꯩꯕꯒꯦ? ꯀꯨꯝꯕꯤ ꯁꯥꯏꯇꯣꯟꯗ ꯅꯨꯄꯤ ꯃꯧ ꯑꯃ ꯀꯨꯀꯤꯅ ꯀꯥꯞꯄꯦ, ꯁꯤꯔꯦ꯫ ꯏꯟꯗꯤꯌꯥꯟ ꯑꯥꯔꯃꯤꯅ ꯀꯔꯤ ꯇꯧꯕ ꯉꯝꯕꯒꯦ? ꯈꯟꯕꯤꯌꯨ, ꯆꯥꯛ ꯇꯥꯡꯅꯕꯅꯦ, ꯊꯤꯅ ꯋꯥꯏ ꯆꯥꯏꯅꯕꯅꯦ꯫ ꯀꯩꯗꯧꯔꯨꯅꯤ? ꯄꯨꯊꯣꯛꯄꯤꯈ꯭ꯔꯣ, ꯊꯥꯖꯤꯟꯕꯤꯔꯛꯑꯅꯨ, ꯄ꯭ꯔꯖꯥꯒꯤ ꯋꯥꯉꯥꯡꯅꯦ ꯃꯁꯦ ꯍꯥꯏꯅ ꯊꯥꯒꯠꯄꯤꯔꯛꯏ꯫ ꯌꯥꯝ ꯐꯖꯅ ꯏꯕꯤꯔꯦ, ꯌꯥꯝ ꯊꯤꯅꯁꯨ ꯉꯥꯡꯈ꯭ꯔꯦ ꯒꯚꯔꯟꯃꯦꯟꯁꯦꯀꯣ꯫ ꯃꯊꯪꯗ ꯑꯅꯤꯁꯨꯕꯗ ꯃꯣꯆꯥ ꯆꯣꯟꯖꯣꯝꯕꯝꯅ, ꯀꯅꯥꯒꯨꯝꯕ ꯀꯅꯥꯒꯨꯝꯕꯤꯅ ꯂꯨꯍꯣꯡꯉꯝꯗꯥꯏꯗ ꯐꯣꯟ ꯅꯝꯕꯔ ꯁꯤꯜꯂꯗꯤ ꯃꯗꯨ ꯀꯩꯅꯣꯝꯃꯅꯤꯀꯣ, ꯋꯥꯈꯜ ꯃꯆꯥ ꯑꯃ ꯈꯟꯕ ꯌꯥꯔꯕꯅꯤꯀꯣ꯫ ꯃꯥꯏꯁꯤ ꯌꯥꯝ ꯃꯔꯨ ꯑꯣꯏꯕ ꯄꯣꯏꯟ ꯑꯃ ꯌꯥꯎꯔꯤꯌꯦ, ꯃꯌꯥꯝ ꯁꯨꯝ ꯈꯟꯊꯕ ꯌꯥꯏꯀꯣ꯫ ꯑꯍꯨꯝꯁꯨꯕ ꯄꯥꯎꯗ ꯔꯟꯖꯅꯥ ꯕ꯭ꯔꯍ꯭ꯃꯆꯥꯔꯤ ꯃꯌꯨꯝꯅ, ꯄꯥꯜꯂꯤꯉꯩꯗ ꯑꯍꯤꯡꯗꯁꯨ ꯅꯣꯟꯖꯧ, ꯊꯥꯒꯠꯂ ꯊꯥꯒꯠꯂ ꯇꯤꯀꯤ ꯄꯤꯖꯕ, ꯆꯥꯛꯇꯤ ꯁꯥꯔꯤꯉꯩꯗ ꯆꯥꯍꯧꯕ, ꯈꯨꯗꯤꯡꯃꯛꯁꯦ ꯄꯨꯡꯂꯣꯟꯒꯤ ꯃꯇꯨꯡ ꯏꯟꯅ ꯖꯒꯣꯏ ꯁꯥꯕ ꯍꯩꯇ꯭ꯔꯗꯤ ꯀꯩꯁꯨ ꯀꯥꯟꯅꯗꯦ꯫ ꯑꯩꯅ ꯍꯥꯏꯕ ꯅꯠꯇꯦ, ꯃꯍꯧꯁꯥ ꯂꯥꯏꯔꯦꯝꯕꯤ ꯏꯃꯥꯒꯤ ꯄꯥꯎꯇꯥꯛꯅꯤ꯫ ꯃꯇꯝꯅ ꯃꯤꯑꯣꯏꯕꯒꯤ ꯄꯨꯟꯁꯤꯕꯨ ꯇꯥꯟꯅꯕ ꯅꯠꯇꯦ, ꯍꯤꯡꯂꯤꯕ ꯊꯋꯥꯏꯅ ꯃꯇꯝꯒꯤ ꯈꯣꯡꯆꯠꯄꯨ ꯇꯥꯟꯅꯕꯅꯤ꯫ ꯁꯤꯔꯒ ꯂꯣꯏꯔꯕ ꯃꯄꯣꯛꯅꯤ꯫ ꯌꯥꯝ ꯐꯖꯕ ꯋꯥꯍꯩ ꯈꯔ ꯃꯥꯅ ꯐꯣꯡꯗꯣꯛꯄꯤ꯫ ꯌꯥꯝ ꯐꯖꯩ ꯃꯥꯅ ꯏꯔꯤꯁꯦꯀꯣ꯫ ꯃꯥꯒꯤꯁꯤꯗ ꯄꯦꯟꯃꯟꯈ꯭ꯔꯗꯅ ꯀꯅꯥꯒꯨꯝꯕ ꯑꯣꯏꯅꯥꯝ ꯖꯣꯏꯃꯇꯤ ꯀꯧꯕ ꯑꯃꯈꯛꯅ ꯃꯁꯤꯗ ꯀꯃꯦꯟ ꯄꯤꯔꯛꯏ꯫ "ꯌꯥꯝ ꯍꯩꯌꯦ ꯏꯇꯥ ꯅꯨꯡꯁꯤꯕꯤ, ꯑꯩꯗꯤ ꯂꯣꯏꯕ ꯐꯥꯎ ꯄꯥꯔꯤꯉꯩꯗ ꯑꯍꯧꯕꯒꯤꯗꯣ ꯀꯥꯎꯊꯣꯛꯈ꯭ꯔꯦ꯫" ꯌꯥꯏ ꯃꯥꯏꯁꯤꯁꯨꯀꯣ꯫ ꯃꯊꯪꯒꯤ ꯄꯥꯎꯗ LJ ꯃꯩꯇꯩꯅ, ꯃꯅꯤꯄꯨꯔꯒꯤ ꯄ꯭ꯔꯖꯥ ꯄꯨꯝꯅꯃꯛ ꯇꯤꯜꯍꯧ ꯅꯨꯃꯤꯠ 20ꯅꯤꯗꯪ ꯂꯩꯔꯔꯣꯏꯁꯤ, ꯄꯠꯂꯒ ꯃꯥꯡꯖꯅꯤ, ꯍꯣꯡꯕ꯭ꯔꯥ ꯌꯦꯡꯁꯤ꯫ ꯌꯥꯝ ꯐꯖꯩ ꯃꯥꯏꯁꯦꯀꯣ꯫ ꯇꯤꯜꯍꯧꯁꯦ ꯑꯩꯈꯣꯏ ꯆꯥꯗ꯭ꯔꯁꯨ ꯀꯩꯁꯨ ꯁꯤꯔꯣꯏꯕ꯫ ꯑꯩꯈꯣꯏ ꯃꯅꯤꯄꯨꯔꯒꯤ ꯍꯥꯟꯅ ꯂꯩꯖꯔꯤꯕ ꯃꯔꯣꯏ ꯃꯄꯥꯡ ꯀꯩꯀꯩ ꯂꯩꯕ, ꯅꯄꯥꯛꯄꯤ, ꯅꯥꯀꯨꯞꯄꯤ, ꯑꯗꯩ ꯁꯥ ꯃꯔꯣꯏ ꯀꯩꯀꯩ ꯂꯩꯕ ꯃꯌꯥꯝꯗꯨꯅ ꯑꯗꯨꯝ ꯁꯤꯖꯤꯟꯅꯕ ꯌꯥꯏꯑꯕ꯫ ꯑꯗꯣ ꯇꯤꯜꯍꯧꯁꯦ ꯅꯨꯃꯤꯠ 10 20ꯅꯤꯗꯪ ꯑꯩꯈꯣꯏꯅ ꯂꯩꯕꯤꯗ꯭ꯔꯗꯤ ꯃꯣꯏꯅ ꯄꯨꯁꯜꯂꯛꯏꯕ ꯃꯌꯥꯝꯗꯣ ꯂꯣꯏ ꯄꯠꯂ ꯃꯥꯡꯈꯤꯗꯣꯏꯅꯦꯕ꯫ ꯑꯗꯨꯅ ꯃꯁꯤꯃꯁꯨ ꯇ꯭ꯔꯥꯏ ꯇꯧꯔ ꯌꯦꯡꯕ ꯌꯥꯏꯌꯦ ꯃꯌꯥꯝ꯫ ꯃꯊꯪꯒꯤ ꯄꯥꯎꯁꯤꯁꯨ ꯇꯤꯜꯍꯧꯒ ꯃꯔꯤ ꯂꯩꯅꯩ꯫ ꯅꯣꯃꯤꯇꯥ ꯂꯥꯏꯁ꯭ꯔꯝꯅ, ꯇꯤꯜꯍꯧ ꯆꯅꯝ ꯆꯥꯔꯒ ꯁꯦꯒꯥꯛ ꯃꯅꯝ, ꯁꯣꯔ ꯃꯅꯝ ꯅꯝꯊꯤꯅꯤꯌꯦ꯫ ꯁꯤꯁꯨ ꯌꯥꯝ ꯐꯖꯩꯀꯣ꯫ ꯇꯤꯜꯍꯧ ꯆꯥꯗꯕꯅ ꯐꯔꯦ ꯃꯌꯥꯝ꯫ ꯃꯇꯝ ꯈꯔ ꯆꯥꯔꯔꯣꯏꯁꯤ꯫ ꯇꯥꯡꯉꯤꯉꯩꯁꯤꯗ ꯃꯅꯤꯄꯨꯔꯒꯤ ꯏꯀꯣꯅꯣꯃꯤ ꯐꯤꯕꯝꯁꯨ ꯀꯟꯅꯅꯕ꯫ ꯃꯊꯪꯒꯤ ꯄꯥꯎꯗꯅ ꯑꯃꯨꯛ ꯅꯤꯂꯀꯥꯟꯇ ꯊꯣꯉꯥꯝꯅ, CDOꯁꯤꯡ ꯀꯨꯀꯤ ꯃꯤꯂꯤꯇꯦꯟ ꯇꯥꯟꯊꯣꯛꯀꯦ, ꯅꯠꯇ꯭ꯔꯗꯤ ꯈꯨꯠꯂꯥꯏ ꯊꯥꯗꯣꯛꯂꯅꯤ, ꯑꯃꯨꯛꯇ ꯍꯥꯏꯔꯛꯎꯗꯅ ꯅꯣꯏ ꯃꯌꯥꯝ ꯃꯥꯟꯅꯔꯒ꯫ ꯃꯥꯅꯤ, ꯀꯃꯥꯟꯗꯣ ꯀꯥꯡꯕꯨ ꯀꯩꯀꯩ ꯁꯤꯐꯥꯏ ꯅꯨꯡꯉꯥꯏ ꯃꯅꯤꯄꯨꯔꯒꯤ ꯂꯩꯔꯤꯕ ꯄꯨꯂꯤꯁꯁꯤꯡ ꯀꯩꯀꯩꯁꯤꯅ ꯀꯨꯀꯤ ꯇꯥꯟꯊꯣꯛꯀꯦ ꯍꯥꯏꯕꯒꯤ ꯑꯣꯔꯗꯔ ꯄꯤꯌꯨ ꯌꯥꯗ꯭ꯔꯒꯗꯤ ꯈꯨꯠꯂꯥꯏ ꯊꯥꯗꯣꯛꯑꯅꯤ ꯍꯥꯏꯕꯗ ꯂꯩꯕꯥꯛꯁꯦ ꯅꯤꯛꯇꯤ ꯅꯤꯛꯀꯅꯤꯀꯣ꯫ ꯌꯥꯝ ꯆꯨꯝꯃꯦ꯫ ꯃꯊꯪꯒꯤ ꯄꯥꯎꯗ ꯄ꯭ꯔꯦꯝ ꯑꯉꯣꯝꯅ, "10ꯒꯤ ꯆꯩꯁꯨꯅ ꯂꯦꯡꯊꯣꯡ ꯐꯥꯏ ꯍꯥꯏꯕ ꯃꯩꯇꯩꯒꯤ ꯄꯥꯎꯔꯧ ꯂꯩꯕꯅꯤ꯫ ꯆꯩ ꯑꯃ ꯇꯦꯛꯄꯗꯤ ꯂꯥꯏꯕꯅꯤ, ꯆꯩ 10 ꯑꯃꯨꯛꯇ ꯇꯦꯛꯄ ꯉꯝꯗꯕꯅꯤ ꯍꯥꯏꯕꯁꯦ ꯀꯥꯎꯐꯗꯦ꯫ ꯑꯩꯈꯣꯏ ꯇꯨꯝꯈꯤꯒꯗ꯭ꯔꯥ?" ꯍꯥꯏꯔꯤꯌꯦ꯫ ꯌꯥꯝ ꯐꯖꯩ ꯃꯥ ꯍꯥꯏꯁꯦ꯫ ꯑꯩꯈꯣꯏ ꯈꯨꯗꯤꯡꯃꯛ ꯃꯩꯇꯩ ꯃꯆꯥ ꯑꯣꯏꯔꯤꯕ ꯑꯩꯈꯣꯏ ꯈꯨꯗꯤꯡꯃꯛ ꯄꯨꯂꯞ ꯄꯨꯟꯁꯤꯟꯕ ꯑꯃ ꯃꯊꯧ ꯇꯥꯔꯦ꯫ ꯑꯣꯏꯔꯛꯏꯕ ꯂꯩꯕꯥꯛꯀꯤ ꯐꯤꯕꯝꯁꯤꯗ ꯑꯩꯈꯣꯏꯅ ꯄꯨꯟꯁꯤꯜꯂꯤꯉꯩ ꯃꯤꯅ ꯂꯥꯛꯆꯕ ꯉꯝꯃꯣꯏ, ꯅꯥꯏꯇꯣꯝ ꯅꯥꯏꯇꯣꯝ ꯆꯠꯅꯔꯕꯗꯤ ꯃꯤꯅ ꯂꯥꯛꯆꯈꯤꯒꯅꯤ, ꯈꯨꯗꯣꯡꯆꯥꯕ ꯂꯧꯈꯤꯒꯅꯤ ꯍꯥꯏꯕ ꯋꯥꯐꯝꯗꯨꯅꯤ ꯃꯍꯥꯛꯅ ꯐꯣꯡꯗꯣꯛꯂꯤꯕꯁꯦꯀꯣ꯫ ꯑꯗꯣ ꯃꯊꯪꯒꯤ ꯄꯥꯎꯗ ꯑꯃꯨꯛ ꯃꯌꯥꯝ ꯌꯦꯡꯃꯤꯟꯅꯁꯤ꯫ ꯄꯥꯎꯅꯝ ꯔꯇꯟꯅ, "ꯑꯩꯒꯤ ꯄ꯭ꯔꯖꯥ ꯁꯣꯛꯂꯒ ꯇꯨꯃꯤꯟꯅ ꯌꯦꯡꯗꯨꯅ ꯂꯩꯒꯗꯕ ꯇꯣꯂꯃꯨꯗꯨ ꯑꯩ ꯅꯠꯇꯦ, ꯑꯦꯛꯁꯟ ꯌꯦꯡꯕꯤꯌꯨ"꯫ ꯃꯥꯏ ꯋꯥꯐꯝꯁꯤ ꯌꯥꯝ ꯃꯥꯟꯅꯕ ꯑꯆꯧ ꯑꯁꯥꯡ ꯑꯃꯅ ꯍꯦꯛ ꯍꯦꯛ ꯍꯥꯏꯕ ꯗꯥꯏꯂꯣꯛꯇꯨ ꯃꯥꯅ ꯁꯦꯝꯇꯣꯛ ꯍꯥꯏꯔꯛꯄꯅꯤ꯫ ꯃꯁꯤ ꯃꯌꯥꯝ ꯈꯨꯗꯤꯡꯃꯛ ꯆꯤꯟꯐꯥ ꯄꯨꯅꯔꯕ ꯗꯥꯏꯂꯣꯛꯅꯤ, ꯀꯅꯥꯅꯣ ꯀꯩꯅꯣꯗꯣ ꯈꯪꯅꯔꯕꯅꯤꯀꯣ꯫ ꯑꯗꯣ ꯍꯥꯏꯃꯟꯗꯅ, ꯃꯆꯤꯟ ꯊꯤꯃꯟꯗꯅ ꯃꯌꯥꯝꯅ ꯊꯥꯖꯕꯒꯤ ꯆꯥꯡꯁꯦ ꯋꯥꯠꯂꯛꯄ꯫ ꯑꯗꯨꯅ ꯀꯔꯦꯝ ꯀꯊꯥꯏꯅꯕꯔꯣꯝꯗ ꯑꯣꯏꯅ ꯂꯥꯛꯑꯦ꯫ ꯍꯥꯏꯕꯗꯤ ꯃꯥꯅ ꯃꯌꯥꯝꯗ ꯍꯥꯏꯈꯤꯕ ꯋꯥꯗꯣ ꯉꯥꯛꯄ ꯉꯝꯃꯛꯇ꯭ꯔꯕꯅꯤꯅ ꯃꯁꯥꯅ ꯇꯥꯕꯅꯤ ꯋꯥꯐꯝꯁꯦꯀꯣ꯫ ꯃꯊꯪꯒꯤ ꯄꯥꯎꯁꯦ ꯑꯃꯨꯛ ꯌꯦꯡꯃꯤꯟꯅꯁꯤ ꯃꯌꯥꯝ꯫ ꯆꯅꯨꯔꯥꯁꯤꯡꯒꯤ ꯄꯨꯟꯁꯤ ꯍꯥꯏꯕꯁꯤꯗꯀꯣ, ꯁꯦꯀ꯭ꯌꯨꯔꯤꯇꯤ ꯐꯣꯔꯁꯅ ꯃꯊꯧ ꯇꯧꯗꯕꯗꯒꯤ ꯀꯨꯀꯤꯁꯤꯡꯅ ꯃꯤꯆꯝꯗ ꯂꯥꯟꯗꯥꯔꯛꯄꯅꯤ, ꯅꯥꯒꯥ ꯂꯨꯞꯁꯤꯡ꯫ ꯃꯁꯤ ꯉꯁꯤꯒꯤ ꯈꯕꯔꯗ ꯌꯥꯎꯈꯤꯕ ꯅꯥꯒꯥ ꯂꯨꯞꯁꯤꯡꯅ ꯐꯣꯡꯗꯣꯛꯈꯤꯕ ꯋꯥꯐꯝ ꯑꯃꯈꯛꯇ ꯃꯥꯅ ꯄꯣꯁ ꯑꯣꯏꯅ ꯊꯥꯒꯠꯂꯛꯄꯅꯤꯀꯣ꯫ ꯌꯥꯝ ꯆꯨꯝꯃꯦ꯫ ꯁꯦꯀ꯭ꯌꯨꯔꯤꯇꯤ ꯐꯣꯔꯁꯁꯤꯡ ꯃꯊꯧ ꯅꯤꯡꯊꯤꯅ ꯇꯧꯗꯕꯗꯒꯤ ꯀꯨꯀꯤꯁꯤꯡꯅ ꯃꯤꯆꯝꯗ ꯂꯥꯟꯗꯥꯔꯛꯄꯅꯤ꯫ ꯁꯦꯀ꯭ꯌꯨꯔꯤꯇꯤ ꯐꯣꯔꯁꯅꯕꯨ ꯂꯥꯛꯁꯤꯟꯒꯦ ꯈꯜꯂꯕꯗꯤ, ꯑꯣꯔꯗꯔ ꯐꯪꯉꯕꯗꯤ ꯏꯔꯥꯏ ꯂꯥꯏ ꯂꯥꯛꯁꯤꯟꯕ ꯉꯝꯒꯅꯤ꯫ ꯀꯅꯥꯒꯨꯝꯕ ꯂꯝ ꯍꯦꯟ ꯇꯨ ꯍꯦꯟꯕ ꯀꯨꯀꯤꯁꯤꯡꯅꯕꯨ ꯀꯔꯤ ꯇꯧꯕ ꯉꯝꯖꯒꯅꯤ ꯁꯦꯀ꯭ꯌꯨꯔꯤꯇꯤ ꯐꯣꯔꯁꯅ ꯃꯊꯧ ꯐꯖꯅ ꯇꯧꯔꯕꯗ? Thank you all. ꯈꯨꯔꯨꯝꯖꯔꯤ ꯃꯌꯥꯝ ꯄꯨꯝꯅꯃꯛ ꯑꯃꯨꯛ ꯍꯟꯅ꯫